ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤ ꯑꯃꯨꯛ ꯃꯌꯥꯝꯒꯤ ꯉꯥꯏꯍꯥꯛ ꯄꯣꯊꯥꯅꯅꯕꯒꯤꯗꯃꯛ ꯑꯅꯧꯕ ꯃꯅꯤꯄꯨꯔꯤꯗ ꯇ꯭ꯔꯥꯟꯁꯂꯦꯁꯟ ꯇꯧꯔꯕ ꯋꯥꯔꯤ ꯃꯆꯥ ꯑꯃꯈꯛ ꯄꯨꯗꯨꯅ ꯂꯥꯛꯆꯔꯤ꯫ ꯋꯥꯔꯤ ꯃꯆꯥ ꯑꯁꯦ ꯏꯟꯗꯤꯌꯥꯟ ꯔꯥꯏꯇꯔ ꯑꯖꯤꯠ ꯑꯅꯨꯚꯨꯇꯤꯅ ꯏꯕ ꯋꯥꯔꯤ ꯃꯆꯥꯒꯤ ꯂꯥꯏꯔꯤꯛ ꯀꯥꯟꯇꯤ ꯀꯥ ꯀꯐꯟ ꯍꯥꯏꯔꯤꯕ ꯋꯥꯔꯤ ꯃꯆꯥꯒꯤ ꯂꯥꯏꯔꯤꯛ ꯑꯁꯤꯗꯒꯤ ꯂꯧꯊꯣꯛꯆꯕ ꯋꯥꯔꯤ ꯃꯆꯥ ꯄꯥꯝꯗ꯭ꯔꯕꯁꯨ ꯄꯥꯝꯗꯅ, ꯃꯅꯤꯄꯨꯔꯤꯗ ꯇ꯭ꯔꯥꯟꯁꯂꯦꯁꯟ ꯇꯧꯕꯤꯕ ꯂꯩꯃꯄꯣꯛꯄꯝ ꯕꯦꯗꯥꯟꯇꯤ꯫ ꯍꯧꯖꯤꯛ ꯇꯥꯃꯤꯟꯅꯔꯁꯤ ꯃꯌꯥꯝꯒꯤ ꯉꯥꯏꯍꯥꯛꯇꯪ ꯄꯣꯊꯥꯅꯕꯒꯤꯗꯃꯛ ꯉꯁꯤ ꯑꯃꯨꯛ ꯄꯨꯗꯨꯅ ꯂꯥꯛꯆꯔꯤꯕ ꯋꯥꯔꯤ ꯃꯆꯥ ꯄꯥꯝꯗ꯭ꯔꯕꯁꯨ ꯄꯥꯝꯗꯅ꯫ ꯚꯤꯈꯨ ꯋꯥꯈꯜ ꯈꯜꯂ ꯈꯜꯂꯗꯨꯅ ꯂꯧꯕꯨꯛꯇꯒꯤ ꯃꯌꯨꯝ ꯇꯝꯅ ꯂꯥꯛꯏ꯫ ꯃꯥꯅ ꯈꯨꯡꯒꯪ ꯑꯁꯤꯗ ꯌꯧꯔꯛꯈꯤꯕꯗꯣ ꯃꯁꯥꯒꯤ ꯆꯍꯤ ꯁꯨꯞꯅꯇꯪꯒꯤ 7 ꯅꯠꯇ꯭ꯔꯒ 8 ꯈꯛꯇꯪ ꯉꯥꯏꯔꯝꯈꯤꯅꯤ꯫ ꯃꯥ ꯄꯩꯔꯨꯜ ꯈꯨꯡꯒꯪꯗꯒꯤ ꯂꯥꯛꯄꯅꯤ꯫ ꯃꯄꯥꯒ ꯃꯃꯥꯒ ꯌꯥꯝꯅ ꯇꯣꯏꯅ ꯈꯠꯅꯩ꯫ ꯈꯠꯅꯕꯒꯤ ꯃꯔꯝꯗꯤ ꯃꯥ ꯈꯪꯗꯦ꯫ ꯏꯃꯨꯡ ꯑꯗꯣ ꯃꯇꯝ ꯂꯩꯕ ꯈꯤꯕꯤꯛꯇ ꯅꯨꯡꯁꯨꯛ ꯅꯨꯡꯖꯥꯅꯗꯨꯅꯇ ꯂꯩ꯫ ꯃꯃꯥꯗꯤ ꯋꯥ ꯀꯌꯥ ꯉꯥꯡꯗꯦ꯫ ꯑꯗꯨꯕꯨ ꯃꯔꯛ ꯃꯔꯛꯇ ꯚꯤꯈꯨꯕꯨ ꯐꯨꯕꯗꯤ ꯌꯥꯎꯏ꯫ ꯃꯥꯅ ꯈꯪꯕ ꯍꯥꯏꯕꯕꯨ ꯃꯥꯒꯤ ꯃꯄꯥꯁꯦ ꯃꯃꯥꯒꯤ ꯑꯅꯤꯁꯨꯕ ꯅꯨꯄꯥꯅꯤ꯫ ꯃꯃꯥꯟꯅꯕꯁꯤꯡꯅ ꯍꯦꯛ ꯍꯦꯛ ꯂꯛꯅꯩ, "ꯚꯤꯈꯨꯗꯤ ꯃꯃꯥꯅ ꯃꯥꯃꯒꯤ ꯌꯨꯝꯗꯒꯤ ꯄꯨꯔꯛꯄꯅꯤ, ꯃꯄꯥ ꯃꯁꯛꯁꯨ ꯈꯪꯗꯦ꯫" ꯃꯥ ꯅꯨꯃꯤꯠꯇꯣ ꯍꯧꯖꯤꯛ ꯐꯥꯎꯕ ꯀꯥꯎꯗ꯭ꯔꯤ꯫ ꯑꯍꯤꯡꯗ ꯃꯃꯥꯅ ꯃꯈꯣꯜ ꯍꯧꯅ ꯀꯞꯂꯛꯄꯗꯒꯤ ꯃꯥ ꯃꯤꯀꯞ ꯈꯪꯊꯣꯛ ꯊꯣꯛꯏ꯫ ꯑꯅꯤꯁꯨꯕ ꯃꯍꯥꯛꯀꯤ ꯃꯄꯥꯅ ꯃꯃꯥꯕꯨ ꯌꯥꯝꯅ ꯊꯤꯅ ꯐꯨꯕꯤꯔꯤ꯫ ꯑꯊꯤꯕ ꯋꯥꯍꯩ ꯉꯥꯡꯂ ꯉꯥꯡꯂꯗꯨꯅ ꯆꯩꯕꯤꯔꯤ꯫ "ꯃꯊꯣꯡ ꯃꯔꯝ ꯈꯪꯗꯕ ꯃꯆꯥ ꯑꯁꯤꯕꯨ ꯏꯆꯥꯅꯤ ꯍꯥꯏꯕ ꯉꯝꯂꯣꯏꯅꯦ꯫" ꯌꯥꯝꯅ ꯊꯤꯅ ꯈꯠꯅꯔꯦ꯫ ꯄꯣꯛꯇꯕ ꯃꯄꯥꯅ ꯃꯃꯥꯕꯨ ꯌꯥꯝꯅ ꯊꯤꯅ ꯐꯨꯕꯤꯔꯤ꯫ ꯆꯩꯅꯥꯈꯣꯜ ꯈꯥꯡꯂꯗꯨꯅ ꯃꯃꯥꯅ ꯍꯤꯛꯅ ꯍꯤꯛꯅ ꯀꯞꯂꯤ, ꯑꯗꯨꯒ ꯍꯥꯏꯔꯛꯏ, "ꯚꯤꯈꯨꯒꯤ ꯕꯕꯥ, ꯑꯩꯈꯣꯏꯅ ꯂꯨꯍꯣꯡꯕ ꯃꯇꯝ ꯑꯗꯨꯗꯗꯤ ꯅꯪ ꯃꯁꯤꯒꯤ ꯃꯔꯝꯗ ꯀꯔꯤꯃꯠꯇ ꯍꯥꯏꯈꯤꯗꯦ꯫ ꯄꯨꯝꯅꯃꯛ ꯂꯣꯏꯅ ꯈꯪꯂꯕ ꯃꯇꯨꯡꯗ ꯅꯪꯅ ꯇꯧꯈꯤꯕ ꯅꯠꯇ꯭ꯔꯣ? ꯑꯩ ꯈꯥꯡꯕ ꯌꯥꯕꯁꯨ ꯈꯥꯡꯂꯦ, ꯑꯗꯨꯕꯨ ꯑꯩꯒꯤ ꯈꯥꯡꯕ ꯉꯝꯕꯒꯤ ꯄꯥꯡꯒꯜ ꯂꯩꯇ꯭ꯔꯦ꯫ ꯑꯩ ꯆꯠꯂꯒꯦ꯫ ꯅꯪꯒꯤ ꯅꯌꯨꯝ ꯑꯁꯤꯗ ꯑꯃꯨꯛ ꯍꯟꯅ ꯍꯜꯂꯛꯂꯔꯣꯏ꯫" ꯃꯁꯤ ꯍꯥꯏꯔꯗꯨꯅ ꯃꯃꯥꯅ ꯃꯥꯕꯨ ꯇꯨꯝꯂꯝꯕꯗꯒꯤ ꯍꯧꯗꯣꯛꯂꯒ ꯃꯈꯨꯠ ꯁꯝꯗꯨꯅ ꯄꯨꯔꯒ ꯈꯨꯡꯒꯪ ꯑꯗꯨꯒꯤ ꯋꯥꯡꯃ ꯂꯥꯜꯂꯛꯂꯦ꯫ ꯕꯤꯀꯨꯗꯁꯨ ꯋꯥ ꯑꯃꯠꯇ ꯉꯥꯡꯗꯦ, ꯃꯊꯟꯇ ꯃꯨꯔꯨꯝ ꯃꯨꯔꯨꯝ ꯁꯣꯜꯂꯤ꯫ "ꯀꯔꯤꯒꯤꯗꯃꯛ ꯑꯩꯅ ꯑꯃꯨꯛ ꯍꯟꯅ ꯌꯨꯝ ꯄꯥꯜꯂꯨꯔꯤꯕꯅꯣ? ꯅꯨꯃꯤꯠ ꯆꯨꯞꯄ ꯑꯃ ꯏꯃꯨꯡꯒꯤ, ꯂꯧꯕꯨꯛꯀꯤ ꯊꯕꯛ, ꯊꯕꯛ ꯑꯗꯨꯒꯤ ꯃꯊꯛꯇ ꯑꯃꯨꯛꯁꯨ ꯐꯨꯕ ꯆꯩꯕ꯫ ꯀꯌꯥꯝ ꯀꯨꯏꯅ ꯈꯥꯡꯗꯨꯅ ꯂꯩꯈꯤꯒꯅꯤ? ꯉꯁꯤꯗꯤ ꯄꯨꯝꯅꯃꯛ ꯂꯣꯏꯅ ꯊꯥꯗꯣꯛꯂꯝꯂꯕꯅꯤ꯫" ꯇꯟꯖꯥꯗꯨꯗ ꯒꯨꯍꯥ ꯑꯃꯒꯤ ꯃꯅꯥꯛ ꯌꯧꯔꯛꯂꯦ꯫ ꯕꯤꯈꯨꯒꯤ ꯃꯃꯥꯅ, "ꯉꯁꯤꯗꯤ ꯏꯃꯥ ꯏꯆꯥ ꯑꯔꯣꯏꯕ ꯅꯨꯃꯤꯠ ꯍꯥꯏꯕꯗꯣ ꯑꯣꯏꯔꯒꯗꯕꯅꯤ꯫ ꯃꯁꯤꯇꯅ ꯄꯨꯝꯅꯃꯛꯀꯤ ꯌꯥꯏꯐꯔꯒꯗꯕꯅꯤ꯫" ꯋꯥꯁꯦ ꯍꯥꯏꯔꯒ ꯕꯤꯈꯨꯒꯤ ꯃꯈꯨꯠ ꯄꯥꯏꯔꯗꯨꯅ ꯒꯨꯍꯥꯗꯨꯗ ꯆꯣꯡꯊꯔꯛꯏ꯫ ꯑꯗꯨꯕꯨ ꯏꯄꯥ ꯄꯥꯈꯠꯄ ꯑꯗꯨꯗ ꯕꯤꯈꯨꯒꯤ ꯃꯈꯨꯠꯇꯣ ꯃꯃꯥꯒꯤ ꯃꯈꯨꯠꯇꯒꯤ ꯅꯥꯟꯊꯣꯛꯍꯧꯔꯦ꯫ ꯒꯨꯍꯥ ꯃꯅꯨꯡꯗꯒꯤ ꯍꯧꯅ ꯂꯥꯎꯕꯒꯤ ꯂꯣꯏꯅꯅ ꯏꯁꯤꯡꯗ ꯄꯣꯠ ꯑꯃ ꯇꯥꯕꯒꯤ ꯑꯍꯧꯕ ꯃꯈꯣꯜ ꯑꯃ ꯇꯥꯔꯛꯏ꯫ ꯃꯥꯅ ꯒꯨꯍꯥ ꯃꯅꯨꯡꯗ ꯅꯣꯡꯂꯩ ꯅꯨꯡꯁꯤꯠ ꯂꯥꯛꯂꯕꯒꯨꯝ ꯈꯜꯂꯤ꯫ ꯃꯃꯤꯠꯇꯒꯤ ꯃꯄꯤ ꯂꯦꯞꯄ ꯂꯩꯇꯅ ꯁꯤꯟꯊꯔꯛꯂꯤ꯫ ꯑꯗꯨꯕꯨ ꯇꯥꯔꯤꯕ ꯄꯤ ꯑꯗꯣ ꯀꯔꯤꯒꯤꯗꯃꯛ ꯇꯥꯔꯤꯕꯅꯣ ꯍꯥꯏꯕꯗꯨꯗꯤ ꯃꯥ ꯈꯪꯗꯦ꯫ ꯃꯥ ꯅꯣꯡꯉꯥꯟꯕ ꯐꯥꯎꯕ ꯃꯃꯥꯕꯨ ꯉꯥꯏꯔꯤ꯫ ꯃꯥꯅ ꯈꯜꯂꯤ, ꯃꯃꯥꯅ ꯒꯨꯍꯥ ꯃꯅꯨꯡꯗꯒꯤ ꯀꯥꯈꯠꯂꯛꯂꯕ ꯃꯇꯝꯗ ꯃꯃꯥꯒꯤ ꯐꯤꯖꯤꯗ ꯃꯃꯥꯏ ꯈꯨꯝꯗꯨꯅ ꯀꯞꯀꯅꯤ꯫ ꯑꯗꯨꯕꯨ ꯈꯜꯂꯨꯕꯗꯨꯒ ꯇꯧꯔꯝꯂꯤꯕꯁꯤꯒ ꯄꯨꯔꯥ ꯇꯥꯏꯑꯣꯟꯅꯔꯦ꯫ ꯑꯌꯨꯛꯀꯤ ꯃꯉꯥꯜꯗ ꯃꯃꯥꯒꯤ ꯀꯥꯝꯈꯠꯂꯕ ꯃꯁꯥꯗꯣ ꯎꯕꯗ ꯃꯥ ꯀꯤꯕꯅ ꯂꯣꯏꯔꯦ꯫ ꯃꯥ ꯃꯐꯝ ꯑꯗꯨꯗ ꯉꯥꯏꯍꯥꯛꯇꯪ ꯐꯥꯎꯕ ꯄꯟꯊꯕ ꯉꯝꯗ꯭ꯔꯦ꯫ ꯕꯤꯈꯨꯅ ꯄꯣꯛꯇꯕ ꯃꯄꯥ ꯑꯗꯨꯕꯨꯗꯤ ꯑꯁꯨꯛꯀꯤ ꯃꯇꯤꯛ ꯇꯨꯀꯨꯠꯆꯈ꯭ꯔꯦ꯫ ꯃꯥ ꯌꯨꯝ ꯑꯗꯨꯗ ꯑꯃꯨꯛ ꯍꯟꯅ ꯍꯟꯅꯤꯡꯗ꯭ꯔꯦ꯫ ꯀꯔꯤꯁꯨ ꯈꯟꯊꯔꯨꯕ ꯇꯧꯗꯅ ꯈꯣꯡꯅ ꯄꯨꯕ ꯃꯥꯏꯀꯩꯗ ꯂꯥꯛꯂꯦ꯫ ꯕꯤꯈꯨꯅ ꯋꯥꯈꯜ ꯈꯟꯅ ꯈꯟꯅ ꯂꯥꯛꯄꯅ ꯃꯌꯨꯝ ꯍꯦꯟꯗꯣꯔꯛꯄ ꯈꯪꯍꯧꯗ꯭ꯔꯦ꯫ ꯈꯪꯍꯧꯗꯅ ꯃꯆꯥꯅꯨꯄꯤ ꯅꯤꯔꯃꯂꯥꯅ ꯀꯧꯔꯛꯄꯗꯒꯤ ꯒ꯭ꯌꯥꯟ ꯇꯥꯔꯛꯇꯨꯅ ꯃꯌꯨꯝꯂꯣꯝꯗ ꯍꯜꯂꯛꯏ꯫ ꯃꯄꯥꯅ ꯀꯔꯤꯅꯣ ꯑꯃ ꯌꯥꯝꯅ ꯂꯨꯅ ꯈꯜꯂꯤ ꯍꯥꯏꯕꯁꯦ ꯈꯪꯕꯗꯒꯤ ꯅꯤꯔꯃꯂꯥꯅ ꯍꯪꯂꯛꯏ, "ꯕꯕꯥ, ꯀꯔꯤꯅꯣ ꯑꯗꯨꯛ ꯌꯥꯝꯅ ꯃꯨꯟꯅ ꯈꯜꯂꯤꯕꯗꯨꯕꯣ?" ꯑꯗꯨꯕꯨ ꯕꯤꯈꯨꯅ ꯃꯆꯥꯅꯨꯄꯤꯒꯤ ꯃꯀꯣꯛꯇ ꯌꯥꯝꯅ ꯅꯨꯡꯁꯤꯅ ꯅꯥꯟꯕꯤꯔꯗꯨꯅ ꯋꯥꯐꯝ ꯑꯗꯣ ꯍꯧꯗꯣꯛꯏ꯫ "ꯑꯍꯜ ꯑꯣꯏꯁꯤꯜꯂꯛꯄꯁꯤꯗ ꯀꯥꯎꯔꯤꯅꯤꯅꯦ꯫ ꯑꯗꯨꯒ ꯍꯥꯟꯅꯒꯤ ꯃꯇꯧꯒꯨꯝ ꯅꯤꯝ ꯄꯥꯝꯕꯤꯒꯤ ꯃꯈꯥꯗ ꯊꯥꯔꯤꯕ ꯆꯔꯄꯥꯏ ꯑꯗꯨꯗ ꯐꯝꯊꯩ꯫ ꯅꯤꯔꯃꯂꯥ ꯅꯠꯇ꯭ꯔꯒ ꯃꯥꯒꯤ ꯅꯨꯄꯤꯅ ꯍꯤꯗꯥꯛꯄꯨ ꯍꯦꯛ ꯍꯦꯛ ꯊꯝꯂꯝꯃꯤ꯫ ꯉꯁꯤꯁꯨ ꯃꯥꯒꯤ ꯂꯨꯈꯨꯝꯗ ꯍꯤꯗꯥꯛꯄꯨ ꯊꯝꯂꯝꯂꯒ ꯀꯔꯤꯃꯠꯇ ꯍꯥꯏꯔꯝꯗꯅ ꯆꯥꯛꯈꯨꯝꯂꯣꯝꯗ ꯆꯪꯈ꯭ꯔꯦ꯫ ꯑꯏꯪꯕ ꯅꯨꯡꯁꯤꯠ ꯁꯤꯠꯂꯤ꯫ ꯃꯥꯅ ꯀꯝꯄꯣꯔ ꯑꯗꯨ ꯏꯟꯁꯤꯜꯂꯒ ꯍꯤꯗꯥꯛꯄꯨ ꯊꯛꯄ ꯍꯧꯔꯛꯏ꯫ ꯈꯪꯍꯧꯗꯅ ꯍꯧꯈꯤꯕꯒꯤ ꯅꯤꯡꯁꯤꯡꯕꯅ ꯃꯥꯕꯨ ꯍꯧꯗꯣꯛꯂꯩ꯫ ꯃꯥ ꯄꯩꯔꯨꯜ ꯈꯨꯡꯒꯪꯗꯒꯤ ꯈꯨꯡꯒꯪ ꯀꯌꯥ ꯂꯥꯜꯂꯒ ꯈꯔꯥꯕꯔ ꯈꯨꯡꯒꯪ ꯑꯁꯤꯗ ꯀꯔꯝꯅ ꯌꯧꯔꯛꯈꯤꯕꯅꯣ ꯃꯁꯥ ꯐꯥꯎꯕ ꯈꯪꯖꯈꯤꯗꯦ꯫ ꯅꯨꯃꯤꯗꯥꯡ ꯋꯥꯏꯔꯝ ꯑꯃꯗ ꯃꯆꯥ ꯂꯩꯖꯗꯕ ꯈꯨꯔꯥ ꯑꯃꯗꯤ ꯏꯟꯗꯣꯝꯆꯥꯒꯅ ꯃꯥꯕꯨ ꯊꯦꯡꯅꯈꯤꯕꯅꯤ꯫ ꯃꯈꯣꯏꯅ ꯐꯅ ꯌꯥꯝꯅ ꯍꯪꯂꯕꯁꯨ ꯃꯥꯅ ꯃꯃꯤꯡꯗꯒꯤ ꯍꯦꯟꯅ ꯀꯔꯤꯃꯠꯇ ꯍꯥꯏꯗꯣꯛꯈꯤꯗꯦ꯫ ꯈꯨꯔꯥ ꯑꯗꯨꯅ ꯏꯟꯗꯣꯝꯆꯥꯗ ꯍꯥꯏ, "ꯏꯅꯥꯛ ꯀꯩꯔꯥꯛ ꯈꯨꯟꯕ ꯖꯃꯤꯟꯗꯥꯔꯒꯤ ꯃꯆꯥ ꯃꯁꯨꯗꯤ ꯃꯥꯟꯗꯦ, ꯑꯩꯈꯣꯏꯒꯨꯝꯕ ꯑꯣꯏꯔꯝꯅꯤꯗ꯫" ꯈꯨꯔꯥ ꯗꯤꯅꯨ ꯑꯃꯗꯤ ꯏꯟꯗꯣꯝꯆꯥꯅ ꯃꯆꯥꯒꯨꯝ ꯂꯨꯅ ꯆꯥꯟꯅ ꯇꯧꯗꯨꯅ ꯑꯩꯕꯨ ꯌꯣꯛꯄꯤꯔꯦ꯫ ꯗꯤꯅꯨꯒꯤ ꯌꯨꯝ ꯑꯗꯨꯗ ꯏꯟꯗꯣꯝꯆꯥ ꯅꯠꯇꯅ ꯅꯤꯝ ꯄꯥꯝꯕꯤ ꯑꯃꯗꯤ ꯈꯄꯔꯥꯒꯤ ꯈꯥꯡꯄꯣꯛꯇꯨꯗꯅꯤ ꯂꯩꯔꯤꯕ꯫ ꯅꯤꯝ ꯄꯥꯝꯕꯤ ꯑꯗꯨꯒꯤ ꯃꯈꯥ ꯑꯗꯨꯗ ꯐꯝꯂꯗꯨꯅ ꯏꯟꯗꯣꯝꯆꯥꯅ ꯍꯧꯕ ꯐꯣꯡ ꯐꯣꯡ ꯁꯥꯕ ꯇꯜꯒ ꯃꯣꯔꯣꯛ ꯃꯦꯠꯄꯒ ꯆꯥꯕꯗꯣ ꯀꯌꯥꯗ ꯍꯥꯎꯈ꯭ꯔꯕ꯫ ꯏꯟꯗꯣꯝꯆꯥꯅ ꯇꯜ ꯑꯗꯣ ꯃꯉꯣꯟꯗ ꯑꯃꯨꯛ, ꯈꯨꯔꯥꯗ ꯑꯃꯨꯛ ꯄꯤ꯫ ꯂꯩꯔꯪꯒꯤ ꯃꯩꯉꯥꯜꯗ ꯈꯨꯔꯥ ꯑꯃꯗꯤ ꯏꯟꯗꯣꯝꯆꯥꯒꯤ ꯅꯨꯡꯉꯥꯏꯕꯅ ꯊꯜꯂꯕ ꯃꯥꯏꯊꯣꯡ ꯑꯗꯣ ꯎꯕ ꯐꯪꯉꯤ꯫ ꯈꯨꯜꯒꯤ ꯃꯤꯁꯤꯡꯅ ꯃꯕꯥꯅꯤꯕꯨ ꯈꯨꯔꯥ ꯏꯟꯗꯣꯝꯆꯥ ꯍꯥꯏꯅ ꯀꯧꯏ꯫ ꯃꯔꯝ ꯑꯁꯤꯅ ꯃꯥꯁꯨ ꯈꯨꯔꯥ ꯏꯟꯗꯣꯝꯆꯥ ꯍꯥꯏꯅ ꯑꯗꯨꯝ ꯀꯧꯔꯦ꯫ ꯃꯐꯝ ꯑꯁꯤꯗꯁꯨ ꯈꯨꯔꯥꯒ ꯏꯟꯗꯣꯝꯆꯥꯒ ꯃꯔꯛ ꯃꯔꯛꯇ ꯑꯗꯨꯝ ꯈꯠꯅꯩ꯫ ꯃꯇꯝ ꯑꯗꯨꯗ ꯃꯥ ꯃꯊ꯭ꯋꯥꯏ ꯌꯥꯝꯅ ꯅꯨꯡꯉꯥꯏꯇꯦ꯫ ꯏꯟꯗꯣꯝꯆꯥꯅ ꯍꯥꯏ, "ꯚꯤꯈꯨꯒꯤ ꯈꯨꯔꯥ, ꯑꯩꯈꯣꯏꯒꯤ ꯏꯆꯥ ꯑꯁꯤꯕꯨ ꯖꯃꯤꯟꯗꯥꯔꯒꯤ ꯊꯕꯛ ꯁꯨꯍꯟꯗꯨꯅ ꯑꯗꯨꯝ ꯇꯣꯛꯂꯒꯗꯔꯣ? ꯑꯩꯈꯣꯏꯒꯤꯕꯨꯗꯤ ꯍꯧꯈ꯭ꯔꯕꯅꯤꯅ ꯀꯔꯤꯁꯨ ꯀꯥꯏꯗꯦ꯫ ꯑꯗꯨꯕꯨ ꯈꯨꯔꯥ ꯗꯤꯅꯨꯗꯤ ꯃꯈꯣꯏ ꯂꯥꯏꯔꯤꯛ ꯇꯝꯕ ꯌꯥꯗꯦ ꯍꯥꯏꯕ ꯈꯪꯉꯤ꯫ ꯑꯗꯨꯅ ꯖꯃꯤꯟꯗꯥꯔꯒꯤ ꯁꯟ ꯏꯔꯣꯏ, ꯂꯧꯁꯤꯡ ꯁꯦꯟꯅꯗꯨꯅ ꯄꯦꯟꯊꯣꯛꯂꯦ꯫ ꯃꯐꯝ ꯑꯁꯤꯗꯗꯤ ꯀꯅꯥꯅꯁꯨ ꯃꯥꯕꯨ ꯃꯥꯃꯒꯤ ꯌꯨꯝꯗꯒꯤ ꯄꯨꯔꯛꯄꯅꯤ ꯍꯥꯏꯕꯤꯗꯦ꯫ ꯄꯨꯝꯅꯃꯛꯅ ꯃꯥꯕꯨ ꯅꯨꯡꯁꯤꯅ ꯚꯤꯈꯨ ꯍꯥꯏꯅ ꯀꯧꯕꯤ꯫ ꯃꯆꯥ ꯂꯩꯖꯗꯕ ꯈꯨꯔꯥ ꯏꯟꯗꯣꯝꯆꯥ ꯑꯅꯤꯅ ꯃꯆꯥꯗ ꯃꯆꯥꯒꯨꯝ ꯂꯨꯅ ꯆꯥꯟꯅ ꯇꯧꯖꯕꯅ ꯆꯥꯎꯕ ꯁꯔꯦꯞ ꯐꯥꯕ ꯈꯪꯍꯧꯗꯦ꯫ ꯈꯨꯜꯒꯤ ꯍꯔꯥꯎ ꯀꯨꯝꯍꯩ, ꯊꯕꯛ ꯊꯧꯗꯣꯛ ꯈꯨꯗꯤꯡꯗ ꯆꯣꯡꯁꯤꯟ ꯆꯣꯡꯁꯤꯟꯗꯨꯅ ꯁꯔꯨꯛ ꯌꯥꯔꯨꯏ꯫ ꯈꯔꯥꯕꯔ ꯈꯨꯡꯒꯪꯒꯤ ꯊꯕꯛ ꯊꯧꯗꯣꯛ ꯈꯨꯗꯤꯡꯗ ꯃꯥ ꯌꯥꯎꯗ꯭ꯔꯕꯗꯤ ꯃꯄꯨꯡ ꯏꯐꯥ ꯐꯥꯗꯕꯒꯨꯝ ꯈꯟꯅꯔꯦ꯫ ꯃꯐꯝ ꯈꯨꯗꯤꯡ ꯕꯤꯀꯨꯕꯨꯗ ꯀꯧꯅꯩ꯫ ꯈꯔ ꯂꯩꯔꯒ ꯈꯨꯔꯥꯗꯣ ꯀꯟꯅ ꯅꯥꯔꯦ꯫ ꯃꯇꯝ ꯑꯗꯨꯗ ꯊꯧꯗꯣꯛ ꯑꯅꯤ ꯑꯃꯨꯛꯇꯗ ꯊꯣꯛꯃꯤꯟꯅꯔꯔꯦ꯫ ꯅꯨꯃꯤꯗꯥꯡ ꯑꯗꯨꯗ ꯖꯃꯤꯟꯗꯥꯔ ꯕꯥꯕꯨ ꯑꯆꯧꯕꯅ ꯃꯈꯣꯏꯒꯤ ꯃꯌꯨꯝꯗ ꯃꯈꯣꯡꯅ ꯊꯣꯡꯅ ꯂꯥꯛꯇꯨꯅ ꯍꯥꯏꯔꯔꯦ꯫ ꯑꯍꯥꯟꯕꯗꯗꯤ ꯍꯥꯏꯔꯤꯕꯗꯣ ꯊꯥꯖꯕ ꯉꯝꯂꯝꯗꯦ꯫ ꯃꯥꯅ ꯍꯥꯏ, "ꯗꯤꯅꯨ, ꯅꯪꯅ ꯅꯄꯨꯟꯁꯤ ꯆꯨꯞꯄ ꯑꯩꯒꯤꯗꯃꯛꯇ ꯊꯕꯛ ꯁꯨꯔꯛꯄꯅꯤ꯫ ꯑꯩꯅ ꯍꯥꯏꯔꯤꯕꯁꯦ ꯌꯥꯗꯕ ꯇꯧꯒꯅꯨ꯫ ꯁꯔꯖꯨꯒꯤ ꯃꯆꯥꯅꯨꯄꯤ ꯑꯁꯦ ꯅꯥꯎꯄꯨꯔꯦ꯫ ꯑꯗꯨꯅ ꯍꯌꯦꯡꯗꯤ ꯃꯥ ꯅꯆꯥꯅꯨꯄꯥ ꯕꯤꯈꯨꯒ ꯂꯣꯏꯅꯅ ꯂꯨꯍꯣꯡꯂꯁꯤ꯫ ꯂꯨꯍꯣꯡꯂꯕ ꯃꯇꯨꯡꯗꯗꯤ ꯅꯆꯥꯅꯨꯄꯥ ꯕꯤꯈꯨꯁꯦ ꯑꯩꯈꯣꯏꯒꯤ ꯂꯧ ꯄꯥꯟꯅꯍꯟꯒꯗꯧꯔꯤꯕꯅꯤ, ꯅꯨꯡꯉꯥꯏꯅ ꯂꯩꯍꯟꯒꯗꯧꯔꯤꯕꯅꯤ꯫" ꯃꯇꯝ ꯀꯌꯥꯒꯤ ꯃꯃꯥꯡꯗꯒꯤ ꯖꯃꯤꯟꯗꯥꯔꯒꯤ ꯊꯕꯛ ꯁꯨꯗꯨꯅ ꯇꯂꯥꯛꯂꯕ ꯃꯍꯥꯛꯀꯤ ꯃꯄꯨꯛ ꯊꯥꯛꯄꯤꯔꯛꯏꯕ ꯖꯃꯤꯟꯗꯥꯔꯒꯤ ꯌꯥꯊꯪ ꯑꯗꯨꯕꯨ ꯕꯤꯈꯨꯒꯤ ꯃꯄꯥ ꯗꯤꯅꯨꯅ ꯀꯔꯝꯅ ꯍꯤꯛꯇꯣꯛꯀꯗꯒꯦ? ꯃꯊꯪꯒꯤ ꯅꯨꯃꯤꯠꯇ ꯕꯤꯈꯨ ꯖꯃꯨꯅꯥꯒ ꯂꯣꯏꯅꯅ ꯂꯨꯍꯣꯡꯂꯦ꯫ ꯖꯃꯨꯅꯥꯒꯤ ꯑꯉꯥꯡ ꯑꯗꯣ ꯖꯃꯤꯟꯗꯥꯔ ꯕꯥꯕꯨ ꯃꯆꯥꯒꯤꯅꯤ ꯍꯥꯏꯕꯁꯦ ꯃꯥ ꯅꯤꯡꯊꯤꯅ ꯈꯪꯉꯤ꯫ ꯑꯗꯨꯕꯨ ꯃꯤꯌꯥꯝꯒꯤ ꯃꯃꯥꯡꯗꯗꯤ ꯃꯥꯒꯤ ꯃꯆꯥꯅꯤ ꯍꯥꯏꯕꯗꯣ ꯌꯥꯖꯔꯦ꯫ ꯈꯨꯜꯒꯤ ꯃꯤꯌꯥꯝꯅꯁꯨ ꯈꯪꯉꯤ꯫ ꯖꯃꯤꯟꯗꯥꯔ ꯁꯥꯍꯦꯕ ꯃꯁꯥꯃꯛ ꯂꯨꯍꯣꯡꯕꯗꯨꯗ ꯁꯔꯨꯛ ꯌꯥꯔꯔꯤ꯫ ꯈꯨꯜꯒꯤ ꯃꯤꯌꯥꯝꯅ ꯑꯁꯦꯡꯕ ꯘꯤꯒꯤ ꯂꯗꯨ, ꯑꯍꯥꯎꯕ ꯃꯊꯦꯜ ꯂꯨꯀꯣꯏ ꯀꯌꯥ ꯃꯕꯨꯛ ꯊꯟꯅ ꯆꯥꯅꯈꯤ꯫ ꯁꯤꯗꯒꯤ ꯍꯦꯟꯕ ꯃꯈꯣꯏꯅ ꯀꯔꯤ ꯑꯃꯨꯛ ꯄꯥꯝꯂꯨꯈꯤꯅꯤ? ꯋꯥꯐꯝ ꯑꯁꯤꯒꯤ ꯃꯔꯝꯗ ꯀꯅꯥ ꯑꯃꯠꯇ ꯋꯥ ꯉꯥꯡꯅꯗꯦ꯫ ꯃꯥꯁꯨ ꯇꯨꯃꯤꯟꯅ ꯂꯩꯔꯦ꯫ ꯅꯨꯃꯤꯠꯇꯨꯒꯤ ꯅꯨꯃꯤꯗꯥꯡ ꯋꯥꯏꯔꯝꯗ ꯈꯨꯔꯥꯁꯨ ꯇꯥꯏꯕꯪꯄꯥꯜ ꯊꯥꯗꯣꯛꯈ꯭ꯔꯦ꯫ ꯃꯥꯒꯤ ꯑꯔꯣꯏꯕ ꯋꯥꯍꯩ ꯑꯗꯣ ꯍꯧꯖꯤꯛ ꯐꯥꯎꯕ ꯅꯤꯡꯁꯤꯡꯂꯤ꯫ "ꯕꯤꯈꯨ, ꯑꯩꯈꯣꯏ ꯊꯥꯀꯨꯔꯁꯤꯡꯒꯤ ꯃꯐꯝꯗ ꯄꯨꯟꯁꯤ ꯀꯠꯊꯣꯛꯈ꯭ꯔꯕꯅꯤ꯫ ꯌꯥꯔꯕꯗꯤ ꯃꯈꯣꯏꯅ ꯍꯥꯏꯕ ꯑꯗꯨꯇꯪ꯫" ꯈꯨꯔꯥꯗꯣ ꯋꯥꯍꯩꯁꯤꯡ ꯑꯁꯤꯗꯒꯤ ꯍꯦꯟꯅ ꯉꯥꯡꯕ ꯉꯝꯂꯝꯗ꯭ꯔꯦ꯫ ꯖꯃꯨꯅꯥꯕꯨ ꯃꯥꯅ ꯃꯥꯒꯤ ꯂꯣꯏꯅꯕꯤ ꯑꯣꯏꯅ ꯍꯔꯥꯎ ꯍꯔꯥꯎ ꯂꯧꯁꯤꯜꯂꯦ꯫ ꯃꯇꯝ ꯈꯔꯒꯤ ꯃꯇꯨꯡꯗ ꯅꯨꯄꯤ ꯃꯆꯥ ꯑꯃ ꯐꯪꯖꯔꯦ꯫ ꯏꯟꯗꯣꯝꯆꯥꯅ ꯅꯨꯄꯤ ꯃꯆꯥ ꯑꯗꯨꯕꯨ ꯌꯥꯝꯅ ꯅꯨꯡꯁꯤꯅ ꯔꯣꯁꯅꯤ ꯍꯥꯏꯅ ꯃꯃꯤꯡ ꯊꯣꯜꯂꯦ꯫ ꯃꯥꯅ ꯚꯤꯈꯨꯕꯨ ꯀꯣꯟꯈꯤꯕꯒꯨꯝ ꯔꯣꯁꯅꯤꯕꯨꯁꯨ ꯃꯊꯥꯅꯨꯡꯗ ꯀꯣꯟꯗꯨꯅꯇ ꯂꯩ꯫ ꯃꯥꯅ ꯅꯨꯃꯤꯠ ꯆꯨꯞꯄ ꯂꯧꯕꯨꯛꯇ ꯊꯕꯛ ꯁꯨꯏ꯫ ꯖꯃꯨꯅꯥꯁꯨ ꯃꯥꯒꯤ ꯃꯇꯦꯡ ꯄꯥꯡꯉꯤ꯫ ꯖꯃꯨꯅꯥꯗꯤ ꯋꯥ ꯌꯥꯝꯅ ꯉꯥꯡꯉꯤ, ꯃꯕꯨꯛꯇ ꯋꯥ ꯊꯝꯕ ꯉꯝꯗꯦ꯫ ꯖꯃꯤꯟꯗꯥꯔ ꯕꯥꯕꯨ ꯃꯆꯥꯗꯣ ꯁꯍꯔꯗ ꯎꯀꯤꯜ ꯇꯝꯂꯤ꯫ ꯅꯨꯃꯤꯠ ꯌꯨꯡꯕ ꯃꯇꯝꯗ ꯂꯧꯕꯨꯛꯇ ꯆꯥꯛ ꯆꯥꯕ ꯃꯇꯝꯗ ꯖꯃꯨꯅꯥꯅ ꯍꯥꯏ, "ꯖꯃꯤꯟꯗꯥꯔ ꯕꯥꯕꯨ ꯃꯆꯥꯁꯦ ꯑꯩꯈꯣꯏꯒꯤꯗꯤ ꯏꯁꯣꯔꯅꯤ꯫ ꯃꯁꯛꯅ ꯃꯔꯣꯜ ꯑꯃ ꯐꯖꯔꯤꯕ, ꯋꯥꯡ ꯆꯥꯎꯔꯗꯅ ꯇꯉꯥꯡ ꯇꯉꯥꯡ ꯃꯆꯤꯟꯕꯥꯜ ꯑꯗꯨꯅ꯫" ꯃꯇꯝ ꯑꯗꯨꯗ ꯚꯤꯈꯨꯅ ꯆꯥꯔꯝꯕꯗꯒꯤ ꯐꯨꯛ ꯍꯧꯒꯠꯇꯨꯅ ꯂꯧꯕꯨꯛꯇ ꯀꯟꯊꯤ ꯊꯣꯛꯇꯨꯅ ꯊꯕꯛ ꯁꯨꯏ꯫ ꯃꯄꯨꯛꯅꯤꯡꯗꯗꯤ ꯋꯥꯈꯜ ꯖꯥꯠ ꯖꯥꯠ ꯈꯜꯂꯛꯏ꯫ ꯑꯗꯨꯕꯨ ꯃꯄꯥꯅ ꯍꯥꯏꯈꯤꯕ ꯋꯥꯍꯩ, ꯃꯄꯥ ꯃꯁꯛ ꯈꯪꯗꯕ ꯃꯆꯥ ꯈꯪꯅꯤꯡ ꯅꯤꯡꯁꯤꯡꯂꯛꯏ꯫ ꯃꯥ ꯃꯊꯟꯅꯇ ꯁꯥꯎꯅꯤꯡꯕꯅ ꯃꯩ ꯍꯧꯖꯩ꯫ ꯑꯗꯨꯕꯨ ꯈꯨꯔꯥꯒꯤ ꯑꯔꯣꯏꯕ ꯋꯥꯍꯩ, "ꯊꯥꯀꯨꯔꯁꯤꯡꯒꯤ ꯂꯃꯟ ꯌꯥꯔꯒꯗꯤ" ꯍꯥꯏꯕꯗꯣ ꯅꯤꯡꯁꯤꯡꯂꯛꯏ꯫ ꯁꯥꯎꯅꯤꯡꯕ ꯄꯨꯝꯕ ꯊꯕꯛꯇ ꯇꯥꯏꯅꯩ꯫ ꯏꯟꯗꯣꯝꯆꯥꯅ ꯃꯥꯒꯤ ꯃꯩꯆꯥꯛꯁꯤ ꯈꯪꯉꯤ, ꯑꯗꯨꯕꯨ ꯅꯨꯡꯁꯤꯕ ꯑꯃꯗꯤ ꯈꯥꯡꯕ ꯀꯟꯕ ꯍꯥꯏꯕꯁꯤꯅ ꯃꯍꯥꯛꯀꯤ ꯃꯄꯨꯔꯣꯏꯕ ꯗꯤꯅꯨꯗꯒꯤ ꯇꯝꯍꯧꯔꯦ꯫ ꯃꯔꯝ ꯑꯁꯤꯅ ꯃꯥꯅ ꯏꯪꯒꯤꯠ ꯇꯧꯗꯨꯅ ꯖꯃꯨꯅꯥꯕꯨ ꯚꯥꯞ ꯇꯥꯍꯟꯅꯅꯕ ꯍꯣꯠꯅꯩ꯫ ꯍꯥꯏꯅꯕ ꯂꯩ, ꯇꯨꯔꯦꯜꯒꯤ ꯏꯆꯦꯜ, ꯅꯨꯄꯤꯒꯤ ꯄꯨꯛꯆꯦꯜ꯫ ꯆꯍꯤ 2ꯒꯤ ꯃꯇꯨꯡꯗ ꯏꯟꯗꯣꯝꯆꯥꯁꯨ ꯇꯥꯏꯕꯪꯄꯥꯜ ꯊꯥꯗꯣꯛꯈ꯭ꯔꯦ꯫ ꯃꯗꯨꯒꯤ ꯅꯨꯃꯤꯠ ꯅꯤꯅꯤ ꯀꯣꯟꯕꯗ ꯅꯤꯔꯃꯂꯥ ꯄꯣꯛꯂꯦ꯫ ꯌꯨꯝꯂꯣꯟꯅꯕꯒꯤ ꯃꯥꯌꯣꯛꯅꯕꯤꯅ ꯍꯥꯏ, "ꯁꯤꯗꯤ ꯕꯨꯔꯥ ꯚꯤꯈꯨꯅꯤ, ꯃꯃꯤꯠ ꯃꯅꯥꯇꯣꯟ ꯀꯨꯆꯨꯅ ꯃꯔꯣꯜ ꯑꯃ꯫" ꯏꯃꯨꯡ ꯑꯗꯣ ꯏꯟꯗꯣꯝꯆꯥ ꯂꯩꯈꯤꯗꯕꯒꯤ ꯑꯋꯥꯕꯗꯣ ꯅꯤꯔꯃꯂꯥ ꯄꯣꯛꯂꯛꯄꯗꯒꯤ ꯑꯋꯥ ꯅꯨꯡꯉꯥꯏ ꯌꯥꯅꯔꯦ꯫ ꯍꯧꯖꯤꯛꯇꯤ ꯚꯤꯈꯨꯁꯨ ꯂꯧꯕꯨꯛꯇꯒꯤ ꯉꯟꯅ ꯉꯟꯅ ꯍꯜꯂꯛꯂꯦ꯫ ꯅꯤꯔꯃꯂꯥꯅ ꯈꯔ ꯆꯥꯎꯔꯛꯄꯒ ꯂꯣꯏꯅꯅ ꯖꯃꯨꯅꯥꯁꯨ ꯂꯧꯕꯨꯛꯇ ꯃꯥꯒꯤ ꯃꯇꯦꯡ ꯄꯥꯡꯕ ꯅꯨꯡꯇꯤꯒꯤ ꯂꯥꯛꯄ ꯉꯝꯂꯦ꯫ ꯅꯤꯔꯃꯂꯥ ꯄꯣꯛꯂꯛꯄꯗꯒꯤꯗꯤ ꯖꯃꯨꯅꯥꯗꯁꯨ ꯑꯍꯣꯡꯕ ꯑꯃ ꯂꯥꯛꯂꯦ꯫ ꯃꯥ ꯍꯧꯖꯤꯛ ꯖꯃꯤꯟꯗꯥꯔ ꯕꯥꯕꯨ ꯃꯆꯥꯒꯤ ꯃꯔꯝꯗ ꯋꯥ ꯀꯌꯥ ꯉꯥꯡꯈꯤꯗ꯭ꯔꯦ꯫ ꯍꯧꯖꯤꯛꯇꯤ ꯃꯥ ꯚꯤꯈꯨꯒꯤ ꯍꯔꯥꯎꯅꯕ ꯍꯣꯠꯅꯗꯨꯅꯇ ꯂꯩꯔꯦ꯫ ꯃꯈꯨꯠꯃꯛꯅ ꯚꯤꯈꯨꯕꯨ ꯆꯥꯛ ꯏꯟꯕꯤꯔꯒ ꯃꯥꯅ ꯀꯣꯟꯅ ꯆꯥꯏ꯫ ꯚꯤꯈꯨꯁꯨ ꯍꯧꯖꯤꯛꯇꯤ ꯌꯥꯝꯅ ꯏꯪꯊꯔꯦ꯫ ꯃꯔꯛ ꯑꯁꯤꯗ ꯖꯃꯤꯟꯗꯥꯔꯒꯤ ꯃꯆꯥꯅꯨꯄꯥ ꯕꯥꯕꯨ ꯃꯆꯥꯗꯣ ꯎꯀꯤꯜ ꯇꯝꯕ ꯂꯣꯏꯔꯗꯨꯅ ꯈꯨꯡꯒꯪꯗ ꯍꯜꯂꯛꯂꯦ꯫ ꯃꯥꯁꯨ ꯍꯥꯟꯅꯒꯤ ꯃꯇꯧꯒꯨꯝ ꯅꯠꯇ꯭ꯔꯦ꯫ ꯂꯝꯆꯠ ꯁꯥꯖꯠ, ꯃꯑꯣꯡ ꯃꯇꯧ ꯄꯨꯔꯥ ꯁꯍꯔꯒꯤ ꯃꯤ ꯑꯣꯟꯈ꯭ꯔꯦ꯫ ꯃꯔꯛ ꯃꯔꯛꯇ ꯂꯧꯕꯨꯛꯇ ꯂꯥꯛꯏ, ꯋꯥ ꯌꯥꯝꯅ ꯉꯥꯡꯗꯦ꯫ ꯊꯕꯛ ꯁꯨꯔꯤꯕꯁꯤꯡꯗ ꯂꯧꯁꯤꯡꯒꯤ ꯋꯥ ꯍꯪꯂꯝꯂꯒ ꯍꯟꯈꯤ꯫ ꯃꯔꯛꯇ ꯕꯤꯈꯨꯗ ꯋꯥ ꯍꯪꯕ ꯃꯇꯝꯗ ꯇꯣꯉꯥꯟꯕ ꯈꯣꯟꯊꯣꯛ ꯑꯃ ꯇꯥꯕ ꯐꯪꯏ꯫ ꯊꯣꯏꯗꯣꯛꯅ ꯖꯃꯨꯅꯥ ꯑꯗꯨꯗ ꯃꯤꯠꯊꯤꯅ ꯌꯦꯡꯕ ꯃꯇꯝꯗ ꯁꯥꯎꯅꯤꯡꯕ ꯄꯨꯝꯕ ꯂꯥꯡꯒꯣꯜꯗ ꯇꯥꯏꯅꯩ꯫ ꯕꯤꯈꯨꯒꯤ ꯃꯆꯥꯅꯨꯄꯤ ꯑꯍꯜ ꯔꯣꯁꯅꯤ ꯑꯁꯦ ꯖꯃꯤꯟꯗꯥꯔꯒꯤ ꯃꯆꯥꯅꯨꯄꯥ ꯕꯥꯕꯨ ꯃꯆꯥ ꯎꯀꯤꯜ ꯑꯁꯤꯒꯤ ꯏꯅꯤ꯫ ꯖꯃꯤꯟꯗꯥꯔ ꯕꯥꯕꯨ ꯃꯆꯥꯒꯤ ꯖꯃꯨꯅꯥꯗ ꯌꯦꯡꯕ ꯃꯑꯣꯡ ꯃꯇꯧ ꯃꯤꯠꯌꯦꯡ ꯀꯌꯥꯗꯣ ꯎꯔꯒ ꯕꯤꯈꯨꯅ ꯊꯕꯛꯇ ꯇꯥꯏꯅꯕ ꯐꯤꯕꯝ ꯑꯗꯨꯗ ꯊꯕꯛ ꯁꯨꯔꯤꯕꯁꯤꯡꯅ, "ꯕꯤꯈꯨ, ꯀꯔꯤꯒꯤ ꯑꯗꯨꯛ ꯀꯟꯅ ꯊꯕꯛ ꯁꯨꯔꯤꯕꯅꯣ? ꯊꯥꯀꯨꯔꯅ ꯅꯉꯣꯟꯗ ꯂꯧ ꯍꯦꯟꯅ ꯄꯤꯒꯗ꯭ꯔꯣ?" ꯃꯈꯣꯏꯅ ꯉꯥꯡꯂꯤꯕꯗꯣ ꯃꯥ ꯇꯥꯁꯤꯟꯅꯗꯦ꯫ ꯖꯃꯤꯟꯗꯥꯔ ꯕꯥꯕꯨ ꯑꯆꯧꯕ ꯅꯥꯔꯦ꯫ ꯕꯥꯕꯨ ꯃꯆꯥꯒꯤ ꯂꯨꯍꯣꯡꯕꯒꯤ ꯃꯇꯝ ꯂꯦꯞꯂꯦ꯫ ꯕꯥꯕꯨ ꯑꯆꯧꯕꯅ ꯍꯥꯏ, "ꯑꯃꯠꯇ ꯄꯣꯛꯆꯕ ꯏꯆꯥꯅꯨꯄꯥꯒꯤ ꯂꯨꯍꯣꯡꯕꯅꯤ꯫ ꯂꯨꯍꯣꯡꯕ ꯂꯣꯏꯗ꯭ꯔꯤꯕ ꯐꯥꯎꯕꯗꯤ ꯈꯨꯜꯒꯤ ꯃꯤ ꯄꯨꯝꯅꯃꯛ ꯑꯩꯒꯤꯗ ꯆꯥꯛ ꯆꯥꯒꯗꯕꯅꯤ꯫" ꯈꯨꯡꯒꯪ ꯄꯨꯝꯕ ꯍꯔꯥꯎꯅꯔꯦ꯫ ꯖꯃꯤꯟꯗꯥꯔꯒꯤ ꯄꯨꯛꯆꯦꯜ ꯆꯥꯎꯕꯒꯤ ꯋꯥꯔꯤꯅ ꯈꯣꯟꯊꯥꯡ ꯌꯩꯔꯦ꯫ ꯃꯤꯅꯥꯏꯁꯤꯡꯅ ꯍꯥꯏꯕꯗꯒꯤ ꯈꯪꯕꯗꯤ ꯃꯧ ꯑꯗꯣ ꯁꯍꯔꯒꯤ ꯑꯆꯧꯕ ꯗꯣꯛꯇꯔꯅꯤ꯫ ꯏꯃꯨꯡ ꯑꯗꯣ ꯖꯃꯤꯟꯗꯥꯔ ꯕꯥꯕꯨꯒꯤ ꯏꯃꯨꯡꯗꯒꯤ ꯍꯦꯟꯅ ꯏꯅꯥꯛ ꯈꯨꯜꯂꯤ꯫ ꯅꯨꯃꯤꯠ ꯌꯨꯡꯕꯒꯤ ꯑꯗꯨꯋꯥꯏꯗ ꯕꯤꯈꯨ ꯆꯥꯛ ꯆꯥꯔꯒ ꯍꯤꯞꯇꯨꯅ ꯉꯥꯏꯍꯥꯛ ꯄꯣꯊꯥꯔꯤ꯫ ꯈꯪꯍꯧꯗꯅ ꯍꯨꯏ ꯈꯣꯡꯕꯒꯤ ꯃꯈꯣꯜ ꯇꯥꯔꯛꯏ꯫ ꯃꯆꯥꯅꯨꯄꯤ ꯑꯅꯤ ꯃꯥꯒꯤ ꯅꯥꯀꯜꯗ ꯇꯨꯝꯂꯤ꯫ ꯃꯥꯒꯤ ꯅꯨꯄꯤ ꯖꯃꯨꯅꯥꯗꯤ ꯂꯩꯔꯝꯗꯦ꯫ ꯅꯥꯀꯟꯗ ꯂꯩꯕ ꯆꯨꯒꯤ ꯂꯧꯕꯨꯛꯇꯒꯤ ꯁꯣꯟꯊꯥꯡꯅꯕ ꯈꯣꯟꯖꯦꯜ ꯇꯥꯔꯛꯏ꯫ ꯃꯥꯅ ꯆꯠꯇꯨꯅ ꯌꯦꯡꯂꯨꯕꯗ ꯃꯥꯒꯤ ꯅꯨꯄꯤ ꯖꯃꯨꯅꯥꯗꯣ ꯐꯤ ꯁꯦꯝꯖꯤꯟꯗꯨꯅ ꯂꯩꯔꯝꯃꯤ꯫ ꯖꯃꯤꯟꯗꯥꯔ ꯕꯥꯕꯨ ꯃꯆꯥ ꯑꯗꯨꯅ ꯆꯠꯅ ꯆꯠꯅ ꯍꯥꯏꯔꯛꯏ, "ꯖꯃꯨꯅꯥ, ꯍꯌꯦꯡꯁꯨ ꯃꯇꯝ ꯑꯁꯤꯃꯛꯇꯗ꯫" ꯃꯥꯅ ꯕꯤꯈꯨꯕꯨ ꯍꯦꯛ ꯎꯕꯗ ꯑꯍꯥꯟꯕꯗꯗꯤ ꯇꯧꯐꯝ ꯈꯪꯂꯝꯗꯦ, ꯑꯗꯨꯕꯨ ꯈꯪꯍꯧꯗꯅ ꯅꯣꯡꯃꯩ ꯃꯇꯣꯟꯗꯣ ꯕꯤꯈꯨꯗ ꯑꯣꯟꯁꯤꯜꯂꯛꯏ꯫ ꯉꯁꯤꯗꯤ ꯑꯍꯥꯟꯕ ꯑꯣꯏꯅ ꯕꯤꯈꯨꯒꯤ ꯈꯣꯟꯖꯦꯜ ꯊꯣꯛꯂꯛꯏ, "ꯆꯠꯂꯣ, ꯊꯥꯀꯨꯔ, ꯆꯠꯈ꯭ꯔꯣ, ꯆꯠꯂꯣ꯫ ꯑꯩꯁꯦ ꯈꯨꯔꯥꯒꯤ ꯋꯥꯁꯛ ꯉꯥꯛꯄꯅꯤ, ꯅꯠꯂꯝꯗ꯭ꯔꯕꯗꯤ꯫ ꯑꯗꯨꯕꯨ ꯉꯁꯤꯒꯤ ꯃꯇꯨꯡꯗꯒꯤꯗꯤ ꯑꯩ ꯁꯣꯏꯗꯅ ꯋꯥꯁꯛ ꯀꯥꯏꯔꯅꯤ꯫" ꯊꯥꯀꯨꯔ ꯃꯆꯥꯗꯣ ꯚꯤꯈꯨꯒꯤ ꯋꯥꯡ ꯆꯥꯎꯕ ꯐꯤꯕꯝ ꯑꯃꯗꯤ ꯉꯥꯡꯁꯪ ꯉꯥꯡꯂꯕ ꯃꯃꯤꯠꯇꯣ ꯎꯕꯗ ꯀꯔꯤ ꯈꯟꯕꯅꯣ ꯈꯪꯗꯦ, ꯈꯣꯡꯂꯩ ꯊꯨꯅ ꯃꯌꯨꯝ ꯃꯥꯏꯀꯩ ꯄꯥꯡꯈ꯭ꯔꯦ꯫ ꯅꯨꯃꯤꯗꯥꯡ ꯑꯗꯨꯗ ꯃꯇꯝ ꯑꯗꯨꯒꯤ ꯑꯐꯥꯎꯕ ꯂꯥꯏꯔꯤꯛ ꯏꯕ ꯃꯨꯟꯁꯤ ꯄ꯭ꯔꯦꯝꯆꯥꯟ ꯈꯔꯥꯕꯔꯗ ꯂꯥꯛꯏ꯫ ꯃꯥꯒꯤ ꯈꯨꯠꯏꯗ ꯃꯤꯆꯝꯒꯤ ꯄꯨꯟꯁꯤ ꯃꯍꯤꯡꯒꯤ ꯃꯔꯝꯗ ꯌꯥꯝꯅ ꯃꯨꯟꯅ ꯅꯩꯅꯩ꯫ ꯃꯥ ꯈꯨꯜꯒꯤ ꯃꯤꯌꯥꯝ ꯄꯨꯟꯐꯝꯗ ꯊꯝꯗꯨꯅ ꯃꯤꯌꯥꯝꯗ ꯋꯥ ꯉꯥꯡꯂꯤ꯫ ꯖꯃꯤꯟꯗꯥꯔ ꯕꯥꯕꯨ ꯑꯆꯧꯕꯅ ꯃꯌꯨꯝꯗ ꯂꯥꯛꯄꯤꯅꯕ ꯍꯥꯏꯖꯩ, ꯑꯗꯨꯕꯨ ꯃꯥꯅ ꯌꯥꯝꯅ ꯍꯩꯁꯤꯡꯅ ꯆꯠꯈꯤꯗꯦ꯫ ꯚꯤꯈꯨꯅ ꯃꯐꯝ ꯑꯗꯣ ꯌꯧꯔꯒ ꯃꯥꯒꯤ ꯃꯇꯤꯛ ꯃꯌꯥꯏ ꯑꯗꯣ ꯎꯕꯗ ꯉꯛꯄꯅ ꯈꯝ ꯊꯦꯡꯈ꯭ꯔꯦ꯫ ꯏꯆꯝ ꯆꯝꯕ ꯈꯥꯗꯤꯒꯤ ꯐꯤꯖꯣꯜ, ꯑꯗꯨꯕꯨ ꯋꯥꯉꯥꯡꯗꯤ꯫ ꯃꯥꯅ ꯍꯥꯏ, "ꯏꯃꯨꯡ ꯑꯃꯕꯨ ꯆꯥꯎꯈꯠꯍꯟꯒꯦ ꯍꯥꯏꯔꯕꯗꯤ ꯏꯃꯨꯡꯒꯤ ꯃꯤꯑꯣꯏ ꯑꯃꯅ ꯀꯠꯊꯣꯛꯄ ꯇꯉꯥꯏ ꯐꯗꯦ꯫ ꯈꯨꯟꯅꯥꯏ ꯑꯃꯕꯨ ꯆꯥꯎꯈꯠꯍꯟꯒꯦ ꯍꯥꯏꯔꯕꯗꯤ ꯌꯨꯝ ꯑꯃ ꯊꯥꯗꯣꯛꯄ ꯇꯥꯏ, ꯑꯗꯨꯒ ꯀꯅꯥꯒꯨꯝꯕ ꯑꯃꯅ ꯑꯔꯥꯟ ꯈꯨꯕꯝ ꯐꯪꯅꯤꯡꯂꯕꯗꯤ ꯃꯥꯌꯥ ꯊꯥꯗꯣꯛꯄ ꯇꯥꯏ꯫" ꯑꯍꯤꯡ ꯆꯨꯞꯄ ꯃꯤꯌꯥꯝꯅ ꯃꯥꯕꯨ ꯀꯣꯏꯁꯤꯟꯗꯨꯅ ꯋꯥꯔꯤ ꯁꯥꯗꯨꯅ ꯂꯩ꯫ ꯅꯣꯡꯉꯥꯟꯕꯒꯗꯤ ꯁꯍꯔꯗ ꯆꯠꯈ꯭ꯔꯦ꯫ ꯑꯐꯥꯎꯕ ꯂꯥꯏꯔꯤꯛ ꯏꯕꯗꯨꯒꯤ ꯋꯥꯈꯜꯂꯣꯟ ꯑꯗꯣ ꯚꯤꯈꯨꯗꯁꯨ ꯐꯥꯎꯔꯛꯏ꯫ ꯚꯤꯈꯨ ꯍꯟꯗꯛꯁꯨ ꯃꯊꯟꯇ ꯊꯃꯣꯏ ꯊꯦꯝꯖꯤꯟꯖꯔꯦ꯫ ꯃꯊꯪꯒꯤ ꯅꯨꯃꯤꯠꯇ ꯕꯥꯕꯨ ꯃꯆꯥ ꯑꯗꯨꯒꯤ ꯂꯨꯍꯣꯡꯕꯗꯣ ꯌꯥꯝꯅ ꯆꯥꯎꯅ ꯄꯥꯡꯊꯣꯛꯂꯦ꯫ ꯅꯨꯃꯤꯠ ꯈꯔꯅꯤ ꯂꯩꯔꯒ ꯖꯃꯤꯟꯗꯥꯔ ꯊꯥꯀꯨꯔ ꯕꯥꯕꯨ ꯑꯆꯧꯕꯗꯨꯁꯨ ꯂꯩꯈꯤꯗ꯭ꯔꯦ꯫ ꯕꯥꯕꯨ ꯃꯆꯥꯅ ꯃꯥꯒꯤ ꯂꯧ ꯂꯝꯁꯤꯡ ꯑꯗꯣ ꯃꯌꯥꯝꯗ ꯌꯦꯡꯁꯤꯟꯅꯅꯕ ꯁꯤꯟꯅꯔꯝꯂꯒ ꯁꯍꯔꯗ ꯎꯀꯤꯜꯒꯤ ꯊꯕꯛ ꯇꯧꯕ ꯆꯠꯈ꯭ꯔꯦ꯫ ꯃꯐꯝ ꯑꯗꯨꯗ ꯃꯥꯒꯤ ꯃꯌꯨꯝ ꯑꯆꯧꯕ ꯑꯃꯁꯨ ꯂꯩ ꯍꯥꯏꯅꯩ꯫ ꯃꯇꯝ ꯈꯔ ꯍꯧꯈ꯭ꯔꯕꯗ ꯈꯨꯡꯒꯪꯗ ꯑꯍꯣꯡꯕ ꯑꯃ ꯂꯥꯛꯂꯦ꯫ ꯃꯤ ꯈꯔꯅ ꯈꯨꯡꯒꯪ ꯊꯥꯗꯣꯛꯂꯝꯂꯒ ꯁꯍꯔꯗ ꯂꯩꯈ꯭ꯔꯦ꯫ ꯑꯗꯨꯒ ꯈꯔꯅ ꯈꯔꯥꯕꯔ ꯈꯨꯡꯒꯪꯗ ꯂꯥꯛꯇꯨꯅ ꯂꯩꯔꯔꯦ꯫ ꯍꯧꯖꯤꯛꯇꯤ ꯃꯤꯌꯥꯝꯁꯨ ꯂꯥꯏꯔꯤꯛ ꯇꯝꯕ ꯐꯪꯂꯦ꯫ ꯉꯔꯥꯡ ꯐꯥꯎꯕ ꯐꯣꯡꯅ ꯋꯥ ꯑꯃꯠꯇ ꯉꯥꯡꯖꯕ ꯉꯝꯂꯝꯗꯕꯗꯣ ꯍꯧꯖꯤꯛꯇꯤ ꯉꯝꯖꯔꯦ꯫ ꯈꯨꯠꯁꯨꯃꯟ ꯍꯦꯟꯒꯠꯂꯛꯄꯗꯒꯤ ꯌꯨꯝꯂꯩ ꯀꯩꯔꯩꯁꯨ ꯐꯒꯠꯂꯛꯂꯦ꯫ ꯈꯔꯥꯄꯔꯥꯒꯤ ꯌꯨꯝꯁꯤꯡ ꯆꯦꯛꯀꯤ ꯂꯣꯏꯅ ꯑꯣꯟꯈ꯭ꯔꯦ꯫ ꯚꯤꯈꯨꯁꯨ ꯃꯔꯛ ꯃꯔꯛꯇ ꯁꯍꯔꯗ ꯆꯠꯄ ꯐꯪꯂꯦ꯫ "ꯃꯣꯏ ꯕꯕꯥ, ꯆꯥꯛ ꯆꯥꯔꯁꯤ, ꯌꯥꯝꯅ ꯏꯪꯂꯦ," ꯖꯃꯨꯅꯥꯅ ꯏꯃꯨꯡꯗ ꯆꯪꯂꯛꯂꯒ ꯍꯥꯏ꯫ ꯚꯤꯈꯨ ꯆꯍꯤ ꯑꯃꯔꯣꯝꯗꯒꯤ ꯅꯥꯔꯛꯂꯤ꯫ ꯗꯥꯛꯇꯔꯅ ꯇꯤꯕꯤꯅꯤ, ꯅꯆꯤꯟ ꯈꯨꯝꯃꯒ ꯂꯩꯌꯨ ꯍꯥꯏ꯫ ꯂꯩꯉꯥꯛꯀꯤ ꯂꯥꯌꯦꯡꯁꯪꯗ ꯂꯥꯌꯦꯡꯂꯤ꯫ ꯗꯣꯛꯇꯔꯅ ꯍꯩ ꯔꯥ ꯆꯥꯅꯕ ꯍꯥꯏ, ꯑꯗꯨꯕꯨ ꯚꯤꯈꯨ ꯃꯆꯥꯅꯨꯄꯤ ꯃꯔꯤꯒꯤ ꯃꯄꯥꯅꯤ꯫ ꯑꯍꯨꯝꯗꯤ ꯂꯨꯍꯣꯡꯕ ꯌꯥꯔꯕꯅꯤ꯫ ꯄꯨꯟꯁꯤ ꯆꯨꯞꯄꯒꯤ ꯇꯥꯜꯂꯛꯄ ꯍꯥꯏꯕꯕꯨ ꯃꯤꯌꯥꯝꯅ ꯃꯥꯕꯨ ꯏꯀꯥꯏ ꯈꯨꯝꯅꯕꯤ ꯑꯁꯤꯇꯅꯤ꯫ ꯅꯍꯥꯟꯗꯤ ꯖꯃꯨꯅꯥꯅ ꯃꯆꯥꯅꯨꯄꯤ ꯔꯣꯁꯅꯤꯒ ꯅꯤꯔꯃꯂꯥꯒ ꯄꯨꯟꯅ ꯂꯨꯍꯣꯡꯁꯤ ꯍꯥꯏ꯫ ꯈꯨꯜ ꯄꯨꯝꯕ ꯇꯨꯝꯅꯈ꯭ꯔꯦ, ꯑꯗꯨꯕꯨ ꯚꯤꯈꯨꯗꯤ ꯇꯨꯝꯅꯤꯡꯕ ꯐꯥꯎꯗ꯭ꯔꯦ꯫ ꯂꯣꯛ ꯈꯨꯕ ꯑꯃꯗꯤ ꯂꯩꯁꯥꯕꯤ ꯐꯥꯔꯕꯤ ꯃꯆꯥꯅꯨꯄꯤꯁꯤꯡꯒꯤ ꯋꯥꯈꯜ ꯈꯟꯗꯨꯅ ꯂꯩ꯫ ꯖꯃꯨꯅꯥꯁꯨ ꯍꯥꯟꯅꯒꯤ ꯅꯠꯇ꯭ꯔꯦ꯫ ꯃꯥꯅ ꯑꯍꯤꯡ ꯅꯨꯡꯊꯤꯜ ꯈꯥꯏꯗꯅ ꯚꯤꯈꯨꯒꯤ ꯁꯦꯕꯥ ꯇꯧꯏ, ꯑꯗꯨꯒ ꯅꯣꯡꯉꯥꯜꯂꯝꯗꯥꯏ ꯈꯨꯗꯤꯡꯒꯤ ꯚꯤꯈꯨꯗ ꯍꯥꯏꯖꯩ, "ꯅꯤꯔꯃꯂꯥꯒꯤ ꯃꯄꯥ, ꯑꯩ ꯂꯝꯕꯤ ꯂꯝꯃꯥꯡꯅꯔꯨꯔꯦ, ꯑꯩꯕꯨ ꯋꯥꯔꯧꯔꯤꯕ꯭ꯔꯣ?" ꯇꯞꯅ ꯇꯞꯅ ꯚꯤꯈꯨꯒꯤ ꯑꯁꯥꯎꯕꯗꯣ ꯍꯟꯊꯔꯛꯏ꯫ ꯃꯆꯥꯁꯤꯡꯒ ꯂꯣꯏꯅꯅ ꯅꯨꯡꯉꯥꯏꯅ ꯂꯩꯃꯤꯟꯅꯒꯦ ꯈꯜꯂꯛꯏ꯫ ꯑꯅꯥꯕ ꯑꯗꯨꯁꯨ ꯇꯞꯅ ꯇꯞꯅ ꯈꯔ ꯈꯔ ꯐꯒꯠꯂꯛꯂꯦ꯫ ꯑꯗꯨꯕꯨ ꯉꯔꯥꯡ ꯅꯨꯃꯤꯗꯥꯡꯗꯤ ꯖꯃꯨꯅꯥꯒꯤ ꯃꯆꯤꯟꯗꯒꯤ ꯇꯥꯍꯩꯗꯕ ꯑꯃ ꯇꯥꯔꯦ꯫ ꯖꯃꯨꯅꯥꯅ ꯀꯤꯔꯤ ꯀꯤꯔꯤ ꯀꯞꯂꯤ ꯀꯞꯂꯤ ꯍꯥꯏꯔꯛꯏ, "ꯃꯣꯏ ꯕꯕꯥ, ꯅꯆꯥꯅꯨꯄꯤ ꯑꯍꯜ ꯔꯣꯁꯅꯤꯁꯦ ꯊꯥ ꯂꯦꯞꯈꯤꯕ ꯊꯥ 2 ꯁꯨꯔꯦ꯫ ꯃꯈꯥ ꯇꯥꯅ ꯀꯔꯤ ꯀꯔꯤꯅꯣꯁꯨ ꯍꯥꯏꯔꯤ꯫" ꯃꯥꯒꯤ ꯅꯨꯄꯤ ꯖꯃꯨꯅꯥꯒꯤ ꯋꯥꯗꯣ ꯇꯥꯕꯗ ꯚꯤꯈꯨ ꯃꯍꯥꯛꯀꯤ ꯃꯀꯣꯛꯇ ꯑꯆꯧꯕ ꯆꯤꯡꯖꯥꯎ ꯑꯃ ꯅꯟꯊꯔꯛꯄꯒꯨꯝꯃꯤ꯫ ꯑꯗꯨꯕꯨ ꯚꯤꯈꯨꯒꯤ ꯊꯃꯣꯏꯗꯒꯤ ꯊꯣꯔꯛꯄ ꯃꯩꯒꯤ ꯆꯤꯡ ꯄꯣꯛꯈꯥꯏꯕꯒꯤ ꯃꯍꯤ ꯑꯗꯣ ꯃꯃꯤꯠꯇꯒꯤ ꯃꯄꯤ ꯑꯣꯏꯅ ꯁꯤꯟꯊꯔꯛꯂꯦ꯫ ꯃꯨꯠꯁꯤ ꯃꯨꯠꯁꯤ ꯊꯥꯎꯃꯩꯒꯤ ꯃꯉꯥꯜꯗ ꯃꯥ ꯔꯣꯁꯅꯤꯒꯤꯗꯃꯛ ꯀꯔꯤ ꯈꯜꯂꯤꯕ? ꯖꯃꯨꯅꯥꯁꯨ ꯈꯟꯐꯝ ꯈꯪꯂꯝꯗꯦ꯫ ꯚꯤꯈꯨꯅ ꯇꯨꯃꯤꯟꯅ ꯂꯩꯈꯤꯕꯁꯦ ꯃꯥ ꯀꯤꯕꯅꯁꯨ ꯂꯣꯏꯔꯦ, ꯍꯧꯒꯠꯇꯨꯅ ꯆꯠꯈꯤꯕꯁꯨ ꯉꯝꯗ꯭ꯔꯦ꯫ ꯀꯨꯏꯅ ꯇꯨꯃꯤꯟꯅ ꯉꯥꯏꯍꯥꯛ ꯂꯩꯅꯔꯨꯔꯕ ꯃꯇꯨꯡꯗ ꯚꯤꯈꯨꯅ ꯇꯞꯅ ꯍꯥꯏꯔꯛꯏ, "ꯀꯝꯗꯧꯅꯤ? ꯍꯌꯦꯡ ꯑꯌꯨꯛ ꯔꯣꯁꯅꯤꯕꯨ ꯄꯨꯔꯒ ꯍꯣꯁꯄꯤꯇꯥꯜ ꯆꯠꯄ ꯇꯥꯔꯦ꯫" ꯃꯥꯕꯨ ꯊꯨꯅ ꯂꯨꯍꯣꯡꯊꯣꯛꯄꯤꯗꯕ ꯌꯥꯗ꯭ꯔꯦ꯫